ꯎꯂꯥꯂꯥ, ꯎꯂꯥꯂꯥ ꯇꯧ ꯂꯩꯔꯝꯒꯅꯤꯀꯣ ꯂꯥꯁꯇ꯫ Good morning, guys. Welcome back to my channel. ꯃꯌꯥꯝ ꯅꯨꯡꯉꯥꯏꯔꯕ ꯑꯩꯅ ꯈꯜꯂꯤ꯫ ꯍꯧꯖꯤꯛꯇꯤ ꯋꯥꯏ ꯆꯦꯟꯗꯨꯔꯦ꯫ ꯃꯩ ꯂꯥꯛꯑꯝꯗ꯭ꯔꯦ ꯉꯁꯥꯏꯗꯒꯤꯕꯀꯣ꯫ ꯑꯗꯨꯒ ꯏꯪꯉꯦ ꯏꯪꯉꯦ ꯇꯧꯔꯒ ꯑꯥꯒꯤ ꯊꯣꯡꯅꯥꯎꯁꯦ ꯍꯥꯡꯗꯣꯛꯑ ꯇꯨꯝ ꯂꯩ ꯂꯩꯔꯝꯃꯦ ꯑꯩꯈꯣꯏꯗꯤ꯫ ꯑꯗꯣ ꯃꯩꯁꯨ ꯉꯔꯥꯡ ꯄꯨꯡ ꯀꯌꯥꯗꯒꯤ ꯃꯨꯠꯈꯤꯕꯅꯣ ꯈꯪꯗ꯭ꯔꯦꯕ꯫ ꯉꯔꯥꯡꯗꯤ ꯉꯟ ꯉꯟ ꯑꯗꯨꯝ ꯇꯨꯝꯅꯈ꯭ꯔꯦꯕ ꯑꯩꯈꯣꯏꯁꯦ꯫ ꯑꯩ 11:30 ꯁ꯭ꯋꯥꯏꯐꯥꯎ ꯇꯨꯝꯃꯝꯗꯕꯅꯦꯕ꯫ ꯑꯗꯣ ꯍꯧꯖꯤꯛ ꯃꯩ ꯂꯥꯛꯇ꯭ꯔꯦ꯫ ꯏꯁꯤꯡ ꯁꯥꯍꯟꯈ꯭ꯔꯕ ꯏꯔꯨꯖꯅꯕ? ꯂꯩꯍꯧꯔꯦ? ꯑꯣ꯫ ꯁꯤꯗꯒꯤꯅꯤ ꯁꯤꯅ ꯉꯔꯥꯡ ꯅꯨꯡꯁꯤꯠ ꯎꯔ ꯁꯤꯖꯤꯜꯂꯛꯏꯁꯦ꯫ ꯀꯗꯥꯏ? ꯑꯗꯨꯅꯤꯅꯦ ꯑꯩꯅ ꯉꯁꯥꯏ ꯐꯗꯤ ꯊꯤꯔꯒ꯫ ꯅꯠꯇꯦ, ꯐꯗꯤ ꯑꯃꯕꯨꯗꯤ ꯁꯤꯖꯤꯟꯅꯔꯦ꯫ ꯆꯨꯝꯃꯤ, ꯑꯩꯅ ꯄꯨꯔ ꯂꯥꯛꯑꯦ ꯉꯁꯥꯏ ꯕ꯭ꯔꯁ ꯇꯧꯕ ꯂꯣꯏꯔꯒ꯫ ꯏꯔꯨꯖꯕꯕꯨꯗꯤ ꯂꯣꯏꯔꯦ꯫ ꯐꯗꯤ ꯅꯪꯅ ꯁꯤꯖꯤꯟꯅꯔꯝꯕꯗꯣ ꯑꯁꯤꯗ ꯂꯩ ꯂꯩꯔꯝꯃꯦꯕ꯫ ꯍꯧꯖꯤꯛ ꯑꯩꯒꯤ ꯃꯥꯛꯁ ꯆꯦꯟꯗꯨꯔꯦ꯫ ꯅꯪꯒꯤ ꯃꯥꯛꯁ? ꯆꯦꯟꯊꯣꯛꯇꯨ ꯃꯉꯥꯏ꯫ ꯀꯌꯥ ꯆꯦꯜꯂꯨꯒꯦ? ꯍꯥꯏꯔꯣ ꯕꯥꯗ꯫ ꯑꯃ꯫ ꯉꯔꯥꯡꯗꯤ ꯃꯥꯅ ꯃꯥꯛꯁ ꯆꯦꯜꯂꯣꯅ ꯍꯥꯏꯁꯦ꯫ ꯃꯃꯥꯒꯤ ꯃꯥꯛꯁꯇꯣ ꯑꯗꯨꯒꯨꯝꯕ꯫ ꯅꯠꯇꯦ, ꯑꯗꯨꯒꯨꯝꯕ ꯅꯠꯇꯦ꯫ ꯀꯔꯝꯕ? ꯃꯤꯠꯁꯨ ꯀꯨꯞꯁꯟꯕ꯫ ꯃꯤꯠ ꯑꯃꯨꯛ ꯈꯨꯝꯕ ꯑꯃ ꯆꯦꯜꯂꯁꯤꯔꯥ? ꯎꯗꯕꯤꯗ? ꯍꯥ? ꯑꯅꯣꯛꯇꯤ, ꯅꯪꯒꯤ ꯑꯅꯣꯛꯇꯤ? ꯎꯞꯄꯨꯔꯣ ꯆꯣ꯫ ꯃꯩ ꯂꯥꯛꯇꯕꯁꯦ ꯕꯦꯔꯥ ꯀꯥꯏ꯫ ꯃꯦꯒꯤ ꯁꯨꯞ ꯇꯥꯔꯦ ꯑꯗꯨꯗꯤ꯫ ꯅꯪ ꯃꯦꯒꯤ ꯍꯧ ꯍꯥꯏꯔ ꯅꯪꯅ ꯁꯨꯞ ꯑꯣꯏꯅ ꯍꯧ ꯂꯩꯔꯕ ꯃꯦꯒꯤꯒꯤ꯫ ꯈꯔ ꯀꯪꯊꯍꯟꯗꯗꯤ ꯌꯥꯔꯣꯏꯌꯦ꯫ ꯌꯥꯝ ꯌꯥꯝꯃꯦ ꯃꯍꯤꯗꯣ꯫ ꯃꯩ ꯂꯥꯛꯇꯕꯁꯤ ꯀꯣꯛꯀꯁꯤ ꯑꯗꯨꯝ ꯗ꯭ꯔꯥꯏ ꯇꯧꯔꯣꯏꯗꯣꯔꯤ ꯁꯤꯁꯦ꯫ ꯌꯥꯔꯦ, ꯌꯥꯔꯦ꯫ ꯁꯨꯞꯇꯤ ꯊꯣꯛꯑꯣꯏꯗ꯭ꯔꯣ? ꯃꯍꯤ ꯌꯥꯏꯌꯣ꯫ ꯍꯥ? ꯃꯍꯤ꯫ ꯁꯨꯞ ꯊꯣꯛꯑꯣꯏꯗ꯭ꯔꯕ ꯁꯨꯞ? ꯃꯍꯤ꯫ ꯃꯦꯒꯤꯒꯤ ꯁꯨꯞ꯫ ꯏꯆꯥꯅꯨꯄꯥ ꯖꯄꯥꯟ ꯆꯠꯄꯒꯤ ꯋꯥꯔꯤ ꯑꯃꯨꯛ ꯍꯧꯔꯛꯑꯦ꯫ ꯀꯔꯤ ꯂꯥꯏꯅꯥꯅꯣ ꯈꯪꯗꯦ ꯏꯆꯥꯅꯨꯄꯥꯁꯦ꯫ ꯖꯄꯥꯟ, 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 ꯀꯔꯤ ꯍꯥꯏꯗꯧꯕ ꯂꯥꯏꯅꯥꯁꯦ? ꯖꯄꯥꯟ ꯆꯠꯅꯤꯡꯕꯒꯤ ꯂꯥꯏꯅꯥꯁꯦ? Japan virus. ꯍꯥ? ꯖꯄꯥꯟ ꯐꯥꯏꯔꯦ? ꯑꯩ ꯁ꯭ꯀꯨꯜ ꯆꯠꯂꯒꯁꯨ, ꯊꯕꯛ ꯆꯤꯟꯖꯜꯂꯛꯑꯒꯁꯨ, ꯑꯩꯒꯤ ꯕ꯭ꯂꯣꯛꯇꯤ ꯑꯗꯨꯝ ꯑꯩ ꯅꯨꯡꯇꯤꯒꯤ ꯑꯗꯨꯝ ꯂꯦꯞꯇꯅ ꯊꯥꯒꯠꯂꯛꯀꯅꯤ꯫ ꯅꯠꯇ꯭ꯔꯥ? ꯁꯟꯊꯤꯗꯣ ꯀꯃꯥꯏꯅ ꯇꯧꯈ꯭ꯔꯒꯦ? ꯅꯍꯥꯟ ꯁꯟꯊꯤ ꯕꯣꯔꯥ ꯃꯔꯤꯗꯣ? ꯎꯔꯨꯝꯗ ꯐꯧꯔꯤ꯫ ꯑꯗꯨꯅ ꯄꯨꯡ 8 ꯇꯥꯁꯜꯂꯛꯀꯗꯧꯔꯦ꯫ ꯑꯗꯨꯒ ꯗ꯭ꯔꯦꯁ ꯈꯔ ꯁꯨꯝ ꯁꯦꯠꯆꯟꯅꯕ ꯍꯧꯔꯒꯦ꯫ ꯇꯥꯃꯣ ꯑꯥꯗ ꯒꯥꯔꯤ ꯊꯧꯔꯦ꯫ ꯕꯥꯏ ꯇꯧꯊꯣꯛꯑꯝꯃꯣ, ꯕꯥꯏ ꯇꯧꯊꯣꯛꯑꯝꯃꯣ, ꯑꯩꯈꯣꯏꯗꯤ ꯆꯠꯂꯁꯤ, ꯑꯩꯈꯣꯏꯗꯤ ꯕꯥꯏ ꯕꯥꯏ ꯀꯣ꯫ ꯑꯃꯨꯛ ꯆꯠꯂꯝꯗꯥꯏꯗ ꯑꯃꯨꯛ ꯌꯥꯎꯔꯛꯏꯅꯤꯀꯣ꯫ ꯊꯧꯔꯁꯤꯀꯣ꯫ ꯌꯧꯔꯦ꯫ ꯌꯧꯔꯦ, ꯕꯥꯏ ꯕꯥꯏ꯫ ꯌꯧꯔꯦ꯫ ꯕꯥꯏ ꯕꯥꯏ ꯇꯧꯔꯣ, ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ꯫ ꯑꯩꯁꯦ ꯑꯃꯨꯛ ꯁ꯭ꯀꯨꯜꯗꯒꯤ ꯍꯣꯏꯕ ꯆꯠꯂꯤꯅꯦꯕ꯫ ꯊꯕꯛ ꯑꯝꯇ ꯆꯠꯂꯒ ꯑꯃꯨꯛ ꯁ꯭ꯀꯨꯜꯗ ꯑꯃꯨꯛ ꯆꯠꯀꯗꯕ꯫ ꯏꯆꯥꯅꯨꯄꯥꯗꯤ? ꯑꯗꯨꯗ ꯆꯥꯛꯁꯦ ꯆꯥꯍꯧꯔꯒꯦꯅ ꯆꯥꯍꯧꯔꯤꯅꯤ꯫ ꯅꯠꯇ꯭ꯔꯗꯤ ꯍꯣꯔꯦꯟ ꯉꯁꯤ ꯐꯔꯛ ꯇꯥꯔꯅꯦꯕ꯫ ꯁꯥꯒꯦꯔꯥ? ꯀꯩꯅꯣꯅꯤꯗ꯫ ꯁꯥꯏꯍꯦ ꯁꯤꯁꯦ꯫ ꯃꯣꯔꯣꯛ ꯉꯥꯛꯇ꯫ ꯑꯩ ꯉꯁꯥꯏ 8:30 ꯆꯠꯄꯗꯣ ꯇ꯭ꯔꯥꯐꯤꯛ ꯖꯥꯝ ꯑꯣꯏ ꯂꯩꯔꯝꯃꯤꯕꯣ꯫ ꯏꯕꯥꯅꯤ ꯊꯕꯛ ꯆꯠꯂꯨꯔꯦ꯫ ꯑꯗꯨꯒ ꯑꯃꯨꯛ ꯍꯧꯖꯤꯛ ꯍꯜꯂꯛꯄꯗ ꯑꯃꯨꯛ ꯇꯦꯔꯥꯒꯤꯗ ꯃꯥꯎ ꯀꯩꯊꯦꯜ ꯐꯝꯍꯧꯋꯦ, ꯑꯩꯈꯣꯏ ꯂꯩꯒꯤ ꯅꯠꯇ꯭ꯔꯣ? ꯑꯩ ꯅꯨꯄꯤꯅ ꯆꯪꯈꯤꯁꯤ꯫ ꯑꯩꯅ, "ꯍꯦꯠ, ꯌꯥꯗ꯭ꯔꯦ, ꯉꯁꯤꯗꯤ ꯑꯩ ꯊꯦꯡꯉꯦꯅ" ꯄꯨꯔ ꯂꯥꯛꯑꯕ꯫ "ꯅꯪ ꯍꯣꯔꯦꯟ ꯑꯣꯐꯤꯁꯇꯒꯤ ꯆꯠꯆꯔꯣꯅ"꯫ ꯑꯗꯩ ꯍꯦꯛ ꯆꯪꯈꯤꯕꯗ ꯊꯣꯛꯂꯛꯎ ꯌꯥꯔꯣꯏꯗꯣꯏꯕ꯫ ꯑꯗꯩ ꯑꯩꯗꯤ ꯑꯃꯨꯛ ꯍꯧꯖꯤꯛ ꯑꯃꯨꯛ ꯁ꯭ꯀꯨꯜꯗ ꯑꯃꯨꯛ ꯆꯪꯉꯨꯗꯣꯏꯅꯤ, ꯑꯗꯨꯒ ꯑꯃꯨꯛ ꯊꯕꯛ ꯈꯔ ꯆꯦꯟꯒꯗꯕ ꯈꯔ ꯂꯩꯌꯦ, ꯑꯗꯨꯒꯤꯅꯦꯕ꯫ ꯅꯠꯇ꯭ꯔꯒꯗꯤ ꯆꯪꯕꯤꯕ ꯌꯥꯕ ꯅꯠꯇ꯭ꯔꯣ? ꯅꯠꯇꯦ, ꯅꯠꯇꯦ꯫ ꯅꯠꯇꯦ, ꯅꯠꯇꯦ꯫ ꯑꯩꯅ ꯏꯔꯥꯡ ꯍꯧꯕꯒꯤꯅꯦ ꯌꯥꯝ꯫ ꯍꯧꯖꯤꯛꯇꯤ ꯁꯥꯒꯠꯂꯦꯀꯣ, ꯌꯥꯗ꯭ꯔꯦꯀꯣ꯫ ꯑꯁ꯫ ꯑꯩ ꯉꯁꯥꯏ ꯁ꯭ꯀꯨꯜ ꯆꯪꯉꯒ ꯇꯧꯕ ꯌꯥꯕ, ꯍꯥꯏꯗꯤ ꯆꯦꯟꯕ ꯌꯥꯕ ꯊꯕꯛ ꯈꯔ ꯆꯦꯜꯂꯨꯔꯦ ꯑꯩꯈꯣꯏꯒꯤ꯫ ꯑꯗꯨꯒ ꯑꯩꯁꯦ ꯄꯨꯡ 2:30, ꯍꯧꯖꯤꯛ ꯄꯨꯡ 3 ꯇꯥꯁꯜꯂꯛꯑꯦꯕ꯫ ꯌꯨꯝꯗ ꯑꯃꯨꯛ ꯍꯥꯏꯗꯕ ꯑꯃꯨꯛ ꯐꯔꯛ ꯇꯥꯗꯅ, ꯍꯥꯏꯗꯤ ꯐꯔꯛ ꯇꯥꯗꯧꯕ꯫ ꯌꯨꯝꯗ ꯑꯃꯨꯛ ꯍꯥꯏꯗꯔꯨꯔꯅꯤ, ꯑꯩ ꯅꯨꯄꯤ ꯑꯃꯨꯛ ꯂꯧꯕ ꯑꯃꯨꯛ ꯂꯥꯛꯀꯅꯤ꯫ ꯑꯗꯨꯅ ꯃꯥꯏ ꯑꯣꯐꯤꯁꯇ ꯑꯗꯨꯝ ꯂꯩꯔꯕꯀꯣ, ꯂꯩꯔꯤꯕ ꯍꯧꯖꯤꯛꯁꯦ꯫ ꯑꯗꯨ ꯃꯥꯏ ꯊꯕꯛ ꯈꯔ ꯂꯩꯔꯤ, ꯑꯗꯨ ꯃꯥ ꯑꯗꯨ ꯇꯧꯔꯒ ꯑꯗꯨꯝ ꯍꯥꯏꯊꯈ꯭ꯔꯅꯤ꯫ ꯍꯪꯒꯠ ꯍꯟꯗꯥ ꯆꯠꯇꯅ ꯀꯩꯗꯧꯔꯨꯅꯤ? ꯂꯣꯏꯕꯨ ꯂꯣꯏꯔꯦꯗ꯫ ꯉꯁꯥꯏꯒꯤ ꯃꯥꯎꯒꯤ ꯃꯣꯏꯒꯤ ꯂꯩ ꯑꯣꯐꯤꯁ ꯆꯠꯄ ꯀꯥꯟꯗ ꯌꯦꯡꯗꯦ ꯍꯥꯏꯕꯗꯣ ꯃꯐꯝ ꯂꯩꯔꯝꯃꯦꯕ, ꯑꯗꯨ ꯌꯦꯡꯕ ꯑꯃꯨꯛ ꯆꯪꯉꯛꯏꯅꯦ꯫ ꯂꯩꯁꯦ ꯀꯩꯀꯩ ꯂꯩꯅꯣ? ꯁꯤ ꯅꯪꯅ ꯊꯥꯕ ꯉꯥꯛꯇꯅꯤꯗ ꯁꯤꯁꯦ꯫ ꯅꯠꯇ꯭ꯔꯣ? ꯂꯣꯏ ꯂꯣꯏꯁꯤꯟꯈ꯭ꯔꯦꯅꯦ ꯃꯥꯏꯁꯦ꯫ ꯂꯣꯏꯈ꯭ꯔꯦ꯫ ꯌꯦꯡꯉꯣ, ꯌꯦꯡꯉꯣ꯫ ꯀꯩ ꯄꯥꯝꯕꯤꯅꯣ ꯁꯤꯕꯣ? ꯆꯦꯔꯤ ꯄ꯭ꯂꯥꯟꯠꯅꯦ꯫ ꯆꯦꯔꯤ ꯄ꯭ꯂꯥꯟꯠ꯫ Cherry blossom. ꯁꯤꯒꯤ ꯁꯦꯕꯥ ꯂꯩꯕꯣꯏꯅꯦ꯫ ꯁꯤꯅ ꯀꯩ ꯂꯩꯅꯣ ꯁꯤꯕꯣ? ꯌꯥꯎꯗꯦ, ꯄꯨꯔꯥ ꯕ꯭ꯂꯦꯛ ꯇꯧꯋꯦ ꯃꯥ꯫ ꯁꯤꯁꯨ ꯃꯤ ꯂꯧꯕ ꯃꯥꯜꯂꯦ꯫ ꯆꯠꯂꯁꯤꯔꯥ? ꯃꯥꯅ ꯇꯧꯔꯤꯁꯦ, ꯂꯩꯗꯤ ꯂꯩꯅꯤꯡꯕ ꯂꯩꯁꯦ, ꯑꯄꯥꯝꯕꯗꯤ ꯌꯥꯎꯗꯕ, ꯑꯗꯨꯒꯤꯅꯤ꯫ ꯅꯪꯅ ꯇꯧꯔꯤꯁꯦ, ꯂꯩꯗꯤ ꯂꯩꯅꯤꯡꯉꯒ ꯑꯄꯥꯝꯕ ꯌꯥꯎꯗ꯭ꯔꯤꯔꯕ? ꯑꯣ, ꯁꯤꯗꯤ ꯑꯩꯉꯣꯟꯗ ꯍꯧꯋꯦ꯫ ꯑꯗꯨꯗ ꯑꯩꯅ ꯅꯪꯒꯤ ꯕꯣꯗꯤ ꯂꯦꯡꯒ꯭ꯋꯦꯖꯇꯣ ꯃꯥꯟꯕ, ꯂꯩꯁꯦ ꯌꯥꯝꯅꯗꯤ ꯂꯩꯅꯤꯡꯕ, ꯂꯩꯅꯤꯡꯕ ꯌꯥꯎꯗꯕ꯫ ꯑꯗꯨꯒ ꯌꯥꯎꯗꯕꯗꯣ, ꯈꯪꯉꯕ? ꯌꯥꯝꯗꯤ ꯂꯩꯅꯤꯡꯕ ꯌꯥꯎꯗꯕꯗꯣ꯫ ꯆꯠꯂꯁꯤꯔꯥ? ꯌꯥꯔꯦ, ꯀꯣꯟꯅ ꯑꯃꯨꯛ ꯂꯩꯔꯁꯤ, ꯌꯥꯔꯕ? ꯁꯤ ꯃꯌꯥꯝꯁꯤ ꯀꯩꯅꯣꯗꯒꯤ, ꯃꯥꯎꯗꯒꯤ꯫ ꯁꯤꯗꯤ ꯁ꯭ꯋꯥꯏꯒꯤ ꯃꯤ ꯉꯥꯛꯇꯅꯤꯍꯦ, ꯄꯣꯠ ꯌꯣꯜꯂꯤ ꯃꯌꯥꯝꯁꯤꯗꯤ꯫ ꯐ꯭ꯔꯥꯏꯗꯦꯒ ꯋꯦꯅꯁꯗꯦꯒꯅꯦꯕ꯫ ꯑꯣ, ꯁꯤꯗ ꯂꯥꯛꯇꯣꯏꯁꯦ? ꯍꯣꯏ꯫ ꯐ꯭ꯔꯥꯏꯗꯦꯒ ꯋꯦꯅꯁꯗꯦꯒ꯫ ꯋꯦꯅꯁꯗꯦꯒ꯫ ꯁꯤꯒꯤ ꯇꯦꯔꯥ ꯕꯖꯥꯔꯒꯤꯗꯨꯅꯤꯀꯣ ꯁꯤꯁꯦ, ꯁꯤꯒꯤ ꯂꯝꯄꯥꯛꯁꯦ꯫ ꯑꯗ ꯐ꯭ꯔꯥꯏꯗꯦꯒ ꯋꯦꯅꯁꯗꯦꯒ ꯂꯥꯛꯑꯦꯕ꯫ ꯐ꯭ꯔꯥꯏꯗꯦꯗ ꯑꯣꯏꯅ ꯑꯦꯇꯦꯝ ꯇꯧꯔꯒꯦ꯫ ꯐ꯭ꯔꯥꯏꯗꯦꯗ ꯑꯣꯏꯅ ꯑꯦꯇꯦꯝ꯫ ꯉꯟꯇꯥꯅ ꯃꯌꯥꯝ ꯂꯩꯅꯗ꯭ꯔꯤꯀꯥꯟꯗ꯫ ꯅꯠꯇ꯭ꯔꯒ ꯅꯣꯡꯉꯥꯟꯕꯒ ꯁꯤꯗ ꯂꯥꯛꯑꯁꯦ ꯍꯥꯏꯕ꯭ꯔꯣ? ꯗꯨꯀꯥꯟ ꯂꯣꯝꯗ ꯆꯠꯈ꯭ꯔꯁꯤꯔꯥ? ꯍꯥ? ꯑꯣ, ꯆꯥꯛ ꯂꯥꯝꯕꯅ ꯉꯥꯎꯔꯦ꯫ ꯑꯗꯨꯗ ꯑꯃꯗꯣ ꯆꯥꯒ ꯊꯛꯄ ꯌꯥꯕ ꯈꯔ ꯄꯨꯛ ꯈꯔ ꯂꯨꯝꯒꯗꯕ ꯂꯩꯔꯨꯆꯣꯅ ꯍꯥꯏꯈꯤꯕꯅꯦ꯫ ꯀꯔꯤ ꯂꯩꯔꯛꯀꯦ ꯌꯦꯡꯁꯦ꯫ ꯀꯦꯛ ꯂꯩꯔꯛꯅꯣꯅ ꯍꯥꯏꯕꯅꯦꯕ꯫ ꯃꯥꯅ ꯁꯤꯗ ꯂꯩꯕ ꯃꯦꯒꯤꯁꯦ ꯆꯥꯒꯦꯔꯦꯌꯦ꯫ ꯑꯩ ꯈꯤꯔꯦꯕ ꯃꯦꯒꯤ, ꯑꯌꯨꯛꯀꯤ ꯃꯦꯒꯤ ꯆꯥꯕꯗ꯫ ꯑꯩ ꯑꯃꯨꯛ ꯍꯧ ꯈꯣꯠꯇꯅ ꯇꯧꯕꯗꯤ ꯑꯃꯨꯛ ꯇꯜꯂꯦ꯫ ꯑꯗꯨꯅ ꯀꯩ ꯂꯩꯔꯛꯀꯦ ꯌꯦꯡꯁꯦ꯫ ꯆꯥꯕꯗꯤ ꯂꯣꯏꯔꯦ꯫ ꯑꯣ, ꯁꯤꯔꯣ ꯅꯪꯅ ꯄꯨꯛ ꯂꯨꯝꯕ ꯍꯥꯏꯁꯦ? ꯀꯩꯒꯤ ꯂꯩꯔꯛꯇꯨ ꯃꯥꯏꯗꯣ ꯁꯤ ꯑꯃ ꯂꯩ ꯂꯥꯛꯑꯦ꯫ ꯑꯣꯟꯊꯣꯛꯄꯅꯦ꯫ ꯕꯤꯠ ꯇꯤꯕ꯫ ꯑꯁ, ꯅꯨꯡꯗꯥꯡꯒꯤ ꯍꯤꯟꯖꯥꯡ ꯃꯥꯜꯂꯤꯗ ꯁꯤ ꯁꯤꯗ ꯂꯩꯔꯝꯃꯤꯁꯦ꯫ ꯍꯪꯒꯥꯝꯁꯦ ꯕꯣꯔꯥ ꯑꯃꯒ ꯇꯧꯔꯗꯤ ꯍꯥꯎꯅꯤ꯫ ꯂꯣꯏꯔꯦ ꯀꯩꯅꯣ꯫ ꯆꯥꯁꯤꯟꯅꯕꯒꯤ ꯀꯤꯂꯤꯆꯅꯥꯗꯣ ꯈꯔ ꯂꯧꯁꯤꯔꯥ ꯈꯪꯗꯦ꯫ ꯍꯥꯎꯕꯅꯤ ꯃꯥꯒꯤꯗꯣ꯫ ꯑꯁ꯫ ꯑꯩꯈꯣꯏ ꯁꯤ ꯍꯣꯔꯦꯟꯒꯤ ꯍꯤꯟꯖꯥꯡꯂꯥ? ꯄꯨꯖꯥꯔꯤꯅ꯫ ꯅꯍꯥꯟꯒꯤ ꯄ꯭ꯂꯥꯎꯗꯨꯅ ꯍꯦꯟꯅ ꯐꯈ꯭ꯔꯦ꯫ ꯌꯥꯝ ꯍꯥꯎꯗꯕꯅꯦ꯫ ꯃꯣꯔꯣꯛ ꯈꯔ ꯇꯧꯔꯒꯕ꯫ ꯐꯠꯇ꯭ꯔꯣ ꯑꯗꯨꯅ? ꯃꯣꯔꯣꯛ ꯈꯔ ꯇꯧꯔꯒ ꯆꯥꯕ ꯌꯥꯔꯦ, ꯃꯣꯔꯣꯛ ꯑꯇꯦꯛꯄ ꯈꯔ ꯇꯧꯔꯒ꯫ ꯆꯥꯈꯤꯗ꯭ꯔꯣ? ꯆꯥꯛ ꯂꯥꯝꯃꯗꯤ ꯂꯣꯏꯅꯃꯛ ꯍꯥꯎꯔꯦ ꯑꯗꯨꯅꯤ꯫ ꯀꯥꯏꯗ ꯕꯦꯗꯃꯤꯟꯇꯟ ꯁꯥꯟꯅꯩꯅꯣꯕ? ꯑꯁꯤ ꯃꯅꯤꯡꯗ꯫ ꯃꯅꯤꯡ ꯀꯗꯥꯏꯗ? ꯕꯣꯕꯣꯏꯗ꯫ ꯕꯣꯕꯣꯏꯗ? ꯀꯅꯥ ꯀꯅꯥ ꯁꯥꯟꯅꯩꯕ? ꯑꯩꯅꯦ, ꯔꯥꯅꯦ, ꯕꯣꯕꯣꯏ, ꯇꯣꯝꯕꯒ꯫ ꯇꯣꯝꯕꯒ? ꯕꯣꯔꯥ ꯍꯧꯔꯒꯦ꯫ ꯍꯪꯒꯥꯝ ꯊꯣꯡꯉꯦꯕꯀꯣ, ꯉꯁꯥꯏꯒꯤ ꯍꯪꯒꯥꯝꯗꯣ꯫ ꯑꯗꯨ ꯏꯆꯥꯅꯨꯄꯥꯗꯤ ꯆꯥꯈ꯭ꯔꯦ, ꯃꯥꯗꯤ ꯆꯥꯛ ꯂꯥꯝꯃꯟꯗꯅ꯫ ꯑꯗꯨ ꯆꯥꯍꯧꯔꯤ ꯏꯃꯨꯡꯗ꯫ ꯑꯗꯨꯅ ꯆꯥꯛ ꯆꯥꯊꯣꯛꯑꯒꯦ꯫ ꯍꯥ? ꯅꯪꯕ꯭ꯔꯥ ꯌꯦꯡꯉꯤ꯫ ꯅꯪꯅꯤꯌꯦ, ꯃꯥꯗꯤ ꯇꯞ ꯇꯞ ꯆꯥꯕꯅꯦ꯫ ꯊꯨꯅ ꯆꯥꯗꯕꯅꯦ꯫ ꯑꯗꯨ ꯕꯣꯔꯥ ꯑꯝꯇ ꯍꯧꯈꯤꯒꯦ꯫ ꯍꯛꯆꯥꯡꯁꯨ ꯉꯁꯤꯗꯤ ꯈꯔ ꯋꯥꯔꯦ, ꯍꯛꯆꯥꯡꯁꯦ꯫ ꯉꯥꯏꯍꯥꯛꯁꯨ ꯎꯏꯔꯨꯔꯦ ꯐꯃꯨꯡꯗ꯫ ꯆꯥꯛ ꯄꯤꯖꯕ ꯅꯪꯗ꯭ꯔꯗꯤ꯫ ꯏꯆꯥꯅꯨꯄꯥ ꯅꯪꯒꯅꯤꯌꯦ꯫ ꯇꯞꯅ ꯆꯥꯔꯝꯒꯅꯤꯌꯦ꯫ ꯑꯩꯅ ꯗꯥꯟꯁ ꯇꯧꯒꯗꯣꯔꯤ, ꯅꯪ ꯌꯥꯎꯒꯗ꯭ꯔꯣ? ꯎꯂꯥꯂꯥ, ꯎꯂꯥꯂꯥ ꯇꯧ ꯂꯩꯔꯝꯒꯅꯤꯀꯣ꯫ ꯇꯧ ꯂꯩꯔꯝꯒꯅꯤ꯫ ꯌꯥꯔꯦ, ꯌꯥꯔꯦ꯫ ꯇꯧ ꯂꯩꯖꯔꯝꯅꯤ꯫ ꯌꯥꯝ ꯀꯟꯅ ꯀꯩꯅꯣ ꯍꯥꯞꯄ ꯌꯥꯗꯦꯕꯣ꯫ ꯀꯥꯏ ꯍꯧꯖꯤꯛꯇ ꯅꯣꯡꯄꯥꯟ ꯑꯥꯗ ꯀꯞꯇꯅ꯫ ꯑꯥꯗ ꯇꯨꯀꯨꯝꯗ ꯆꯠꯂꯨꯈꯤꯗ꯭ꯔꯣ? ꯑꯣ, ꯍꯜꯂꯝꯗꯥꯏꯗ ꯏꯕꯥꯏꯁꯤꯅ ꯍꯥꯏꯅ ꯃꯅꯪꯒ ꯇꯛ ꯅꯥꯜꯂ ꯋꯥꯗ꯫ ꯑꯁ, ꯅꯪꯒꯤ ꯃꯩꯁꯦ ꯁꯣꯟꯅ ꯀꯟꯕꯅꯤ꯫ ꯅꯪꯒꯤ ꯊꯥꯎꯁꯦ꯫ ꯕꯣꯟꯗꯨ, ꯅꯪ ꯉꯥꯡꯉ ꯂꯩ ꯇꯧꯔꯗꯨꯗꯤ ꯅꯪ꯫ ꯑꯩ ꯌꯦꯡꯒꯦ꯫ ꯑꯩ ꯇꯧꯅꯗꯦ, ꯑꯩꯁꯦ ꯕꯣꯔꯥ ꯉꯥꯏꯕꯅꯦ, ꯇꯤꯜꯍꯧꯁꯦ ꯆꯥꯒꯦꯅ꯫ ꯑꯣ, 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 ꯇꯤꯜꯍꯧꯗꯣ ꯄꯥꯏꯔꯒ? ꯇꯤꯜꯍꯧ ꯄꯥꯏꯔ ꯕꯣꯔꯥꯁꯦ ꯉꯥꯏ, ꯂꯧꯊꯕ ꯉꯥꯏ꯫ ꯍꯧꯖꯤꯛ ꯌꯦꯡꯉꯨꯅꯦ, ꯁꯤ ꯇꯤꯜꯍꯧ ꯄꯥꯏꯔꯒ ꯆꯥꯏ꯫ ꯕꯣꯔꯥ ꯆꯥꯒꯦ꯫ ꯍꯌꯦꯡ ꯅꯝꯕ꯭ꯔꯥ ꯌꯦꯡꯒꯦ꯫ ꯍꯌꯦꯡ ꯅꯪ ꯄꯨꯡ ꯀꯌꯥ ꯍꯜꯂꯛꯇꯣꯏꯅꯣ? ꯑꯩꯔꯣ? ꯑꯗꯨꯝ ꯃꯔꯤ ꯃꯉꯥ ꯑꯗꯨꯝ ꯇꯥꯅꯤ꯫ ꯑꯣ꯫ ꯃꯣꯏꯁꯦ ꯉꯁꯥꯏ ꯀꯣꯔꯠꯀꯤ ꯊꯥꯒꯠꯂꯛꯄꯗꯣ ꯐꯖꯅ ꯁꯦꯝꯃꯤꯅꯦ꯫ ꯁꯦꯝꯃꯤ, ꯁꯦꯝꯃꯤ꯫ ꯂꯣꯏꯔꯅꯤꯌꯦ꯫ ꯂꯣꯏꯁꯤꯜꯂꯛꯑꯅꯤ ꯃꯣꯏ꯫ ꯍꯟꯗꯛ ꯍꯞꯇꯥꯗꯗꯤ꯫ ꯑꯩꯅ ꯈꯟꯕ ꯃꯣꯏꯁꯦ ꯍꯥꯟꯅ ꯀꯪꯍꯟꯕ ꯃꯥꯜꯂꯦ꯫ ꯀꯪꯍꯜꯂ ꯊꯥꯕ ꯃꯥꯜꯂꯦ꯫ ꯍꯥꯏꯅꯤꯁꯦ ꯑꯩꯈꯣꯏꯒꯤ ꯄꯦꯄꯔꯅ ꯃꯥꯅꯦ, ꯃꯥꯅꯦ꯫ ꯃꯄꯥꯟꯗ ꯑꯗꯨꯝ ꯊꯝꯃꯒ꯫ ꯑꯗꯣ ꯉꯁꯥꯏꯒꯤꯗꯣ ꯐꯅꯌꯥꯝ ꯂꯣꯏꯔꯦ ꯃꯣꯏꯒꯤꯗꯣ꯫ ꯂꯣꯏꯔꯦ, ꯐꯅꯌꯥꯝ꯫ ꯂꯣꯏꯔꯦ꯫ ꯍꯟꯗꯛ ꯍꯞꯇꯥꯗꯩꯗꯤ ꯂꯣꯏꯔꯅꯤ ꯈꯪꯉꯦ꯫ ꯍꯟꯗꯛ ꯊꯥꯗ ꯁꯥꯟꯅ ꯌꯥꯅꯤ ꯍꯥꯏꯔꯛꯄꯅꯦ꯫ ꯆꯁ, ꯅꯨꯡꯉꯥꯏꯔꯅꯤ꯫ ꯑꯗꯨꯁꯨ ꯀꯞꯄꯒ꯫ ꯄꯤꯖꯔꯣꯏꯌꯦ꯫ ꯄꯥꯕꯨꯡꯉꯣꯁꯦ꯫ ꯕꯣꯔꯥ ꯀꯌꯥ ꯄꯨꯒꯦ? ꯇꯨ ꯍꯥꯞꯄꯣꯔꯥ? ꯌꯥꯔꯕ? ꯕꯣꯔꯥꯁꯨ ꯑꯩꯈꯣꯏ ꯕꯥꯁꯨ ꯆꯥꯅꯤ ꯍꯥꯏꯔꯝꯕꯅꯤ꯫ ꯁꯦ, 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 ꯁꯦ꯫ ꯄꯥꯏꯍꯧꯔꯣ, ꯑꯃ ꯄꯥꯏꯍꯧꯔꯣ꯫ ꯆꯥꯛꯁꯨ ꯆꯥꯕ ꯕꯣꯔꯥꯅꯤꯗ ꯁꯤꯗꯤ ꯆꯥꯅꯕ ꯀꯩꯅꯣ ꯇꯧꯕꯅꯤꯗ꯫ ꯀꯩꯅꯣꯒꯤ ꯍꯧꯕꯅꯤꯗ, ꯆꯥꯅꯅꯕ ꯆꯥꯛꯀ꯫ ꯀꯔꯤꯅꯣ? ꯀꯣꯕꯤ ꯂꯩꯇꯦꯅ ꯀꯣꯏꯆꯠ ꯀꯣꯏꯆꯠ ꯆꯠꯂꯕ꯭ꯔꯕ? ꯆꯥꯛ ꯇꯣꯛꯑꯦ꯫ ꯄꯨꯡꯁꯨ 7:30 ꯇꯥꯁꯜꯂꯛꯑꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night, bye bye. Editing.